ꯈꯨꯔꯨꯝꯖꯩ ꯃꯌꯥꯝ ꯉꯁꯤꯗꯤ ꯑꯩꯈꯣꯏꯅ ꯄꯨꯔ ꯂꯥꯛꯏ ꯃꯊꯦꯜꯁꯦ ꯉꯥ ꯑꯇꯥꯎꯕꯅꯦ ꯑꯗꯨꯗꯒꯤ ꯁꯤꯂꯦ ꯄꯥꯟ ꯏꯔꯣꯝꯕ ꯊꯥꯡꯖꯤꯡꯒ ꯇꯧꯔ ꯂꯣꯡꯕꯅꯦ ꯃꯌꯥꯝ ꯍꯥꯎꯅꯤ ꯃꯌꯥꯝ ꯉꯁꯤ ꯏꯔꯣꯝꯕꯁꯦ ꯑꯗꯣ ꯃꯌꯥꯝ ꯑꯩꯈꯣꯏꯁꯦ ꯉꯁꯤ ꯆꯝꯅ ꯇꯧꯔꯁꯦ ꯑꯗꯣ ꯅꯨꯡꯇꯤ ꯈꯨꯗꯤꯡꯒꯤ ꯑꯍꯥꯎꯕ ꯆꯥ ꯇꯧꯔꯗꯤ ꯌꯥꯔꯣꯏꯅ ꯑꯩꯈꯣꯏꯁꯦ ꯇꯧꯕꯅꯦ ꯑꯗꯣ ꯁꯤꯂꯦ ꯃꯌꯥꯝ ꯑꯩꯈꯣꯏ ꯉꯁꯤ ꯃꯊꯦꯜꯁꯦ ꯑꯆꯝꯕꯅꯦꯕ ꯑꯗꯨ ꯃꯌꯥꯝ ꯉꯥꯁꯦ ꯌꯦꯡꯕꯤꯌꯨ ꯀꯩꯅꯣ ꯀꯩꯕ ꯔꯧ ꯑꯇꯥꯎꯕ ꯑꯁꯤꯒꯤ ꯋꯥꯔꯨꯕꯒꯤ ꯃꯍꯩ ꯁꯤꯁꯤꯅ ꯃꯌꯥꯝ ꯑꯩꯈꯣꯏꯒꯤ ꯚꯤꯗꯤꯑꯣꯁꯤꯕꯨ ꯃꯌꯥꯝꯅ ꯑꯍꯥꯟꯕ ꯌꯦꯡꯕꯤꯕꯗꯤ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯑꯗꯨꯒ ꯂꯣꯏꯕꯨ ꯌꯦꯡꯕꯤꯔꯝꯃꯣ ꯃꯌꯥꯝ ꯑꯗꯨ ꯃꯌꯥꯝ ꯆꯥꯕ ꯍꯧꯔꯁꯦ ꯍꯥꯎꯇ꯭ꯔꯣ ꯑꯩ ꯆꯥꯗ꯭ꯔꯤꯌꯦ ꯍꯥꯎꯋꯦ ꯊꯥꯡꯖꯤꯡ ꯃꯔꯨꯗ ꯑꯗꯨꯝ ꯆꯥꯎꯗ꯭ꯔꯣ ꯅꯍꯥꯟꯒꯤꯗꯣ ꯅꯍꯥꯟꯒꯤ ꯑꯗꯨ ꯅꯍꯥꯟ ꯂꯦꯛꯄ ꯈꯨꯄꯤꯛꯇꯣ ꯑꯣ ꯑꯗꯨꯝ ꯃꯌꯥꯝ ꯑꯩꯈꯣꯏꯅ ꯀꯩꯀꯩ ꯆꯥꯕ ꯈꯣꯠꯄ ꯌꯥꯎꯔꯤꯀꯣ ꯃꯌꯥꯝ ꯁꯣꯏꯕ ꯈꯣꯠꯄ ꯌꯥꯎꯔꯤ ꯑꯗꯨꯝ ꯃꯌꯥꯝ ꯀꯃꯦꯟꯗ ꯑꯗꯨꯝ ꯏꯔꯨꯅꯣ ꯑꯩꯈꯣꯏ ꯑꯗꯨꯝ ꯁꯦꯝꯗꯣꯛꯆꯔꯛꯀꯦ ꯑꯗꯣ ꯃꯌꯥꯝꯅ ꯑꯩꯈꯣꯏꯗ ꯆꯥꯍꯟꯅꯤꯡꯕ ꯗꯤꯁ ꯍꯥꯏꯕꯗꯤ ꯃꯊꯦꯜ ꯀꯩꯀꯩꯗꯣ ꯑꯩꯈꯣꯏꯗꯣ ꯍꯥꯏꯔꯛꯄꯅꯦ ꯑꯩꯈꯣꯏ ꯆꯥꯗꯕ ꯈꯔ ꯌꯥꯝ ꯌꯥꯎꯔꯤ ꯑꯩ ꯆꯥꯗꯕꯁꯨ ꯌꯥꯎꯋꯦ ꯆꯥꯅꯕ ꯑꯗꯨꯝ ꯍꯣꯠꯅꯖꯔꯛꯀꯦ ꯑꯗꯨꯝ ꯀꯩꯅꯣ ꯇꯧꯕ ꯀꯩꯕ ꯃꯌꯥꯝꯅ ꯍꯥꯏꯔꯛꯄꯗꯣ ꯀꯃꯦꯟꯗ ꯏꯔꯛꯄꯗꯣ ꯉꯁꯤ ꯊꯥꯡꯖꯤꯡꯁꯦ ꯌꯥꯡꯈꯩꯒꯤ ꯅꯤꯄꯥꯟ ꯅꯍꯥꯟꯒꯤ ꯑꯃ ꯌꯥꯡꯈꯩꯒꯤ ꯅꯤꯄꯥꯟ ꯁꯥꯡꯇꯪ ꯆꯥꯕ ꯌꯥꯏ ꯄꯤꯛꯄꯨ ꯄꯤꯛꯆꯔꯦ ꯑꯗꯣ ꯃꯔꯨꯗꯤ ꯂꯣꯏ ꯆꯥꯎꯕꯅꯦ ꯑꯗꯨꯗꯤ ꯑꯩ ꯌꯥꯡꯈꯩꯒꯤ ꯅꯤꯄꯥꯟ ꯍꯥꯏꯔꯤꯕ ꯉꯥꯛꯇꯪ ꯉꯥꯎꯈ꯭ꯔꯦ ꯉꯥ ꯃꯔꯨꯁꯦ ꯁꯤ ꯀꯩ ꯉꯥ ꯃꯔꯨꯒ ꯅꯠꯇ ꯃꯥꯜꯂꯦ ꯑꯗꯨ ꯃꯌꯥꯝ ꯑꯩꯈꯣꯏꯁꯦ
ꯀꯔꯤ ꯆꯥꯕꯁꯦ ꯑꯍꯥꯎꯕꯗ ꯁꯨꯝ ꯊꯥꯒꯠꯂꯗꯤ ꯌꯥꯔꯣꯏ ꯑꯩꯈꯣꯏꯁꯨ ꯑꯆꯝꯕ ꯁꯨꯝ ꯊꯥꯒꯠꯄꯅꯦ ꯑꯗꯨ ꯃꯌꯥꯝꯅ ꯆꯥꯅꯕ ꯏꯃꯨꯡ ꯑꯃꯗ ꯆꯥꯅꯕ ꯀꯩꯕ ꯃꯊꯦꯜꯅꯦ ꯅꯈꯣꯏꯁꯨ ꯆꯥꯕꯗ ꯆꯥꯏꯁꯦ ꯄꯨꯡꯗꯤ ꯑꯗꯨꯝ ꯆꯪꯉꯦ ꯍꯥꯏꯕꯗꯤ ꯃꯇꯝꯗꯣ ꯑꯗꯨꯝ ꯆꯪꯉꯦꯕ ꯌꯨꯇꯨꯞ ꯊꯥꯒꯠꯄꯗ ꯈꯤꯇꯪ ꯇꯦꯟ ꯋꯥꯏ ꯍꯥꯏꯕꯗꯤ ꯀꯛꯊꯛ ꯇꯧꯕꯗꯣ ꯁꯣꯏꯕ ꯍꯥꯏꯕꯗꯤ ꯌꯥꯝ ꯁꯣꯏ ꯉꯥꯛꯇꯅꯤ ꯑꯗꯣ ꯀꯛꯊꯠꯇꯗꯤ ꯌꯥꯗꯕ ꯅꯠꯇꯦ ꯑꯁ ꯅꯪ ꯉꯥ ꯂꯣꯏꯔꯕ ꯍꯥꯏꯁꯦ ꯎꯝ ꯑꯁ ꯊꯨꯏ ꯅꯪꯗꯤ ꯅꯪ ꯃꯀꯣꯛꯅ ꯉꯝꯕ ꯉꯥꯗꯣ ꯀꯩꯕ ꯄꯥꯎ ꯅꯠꯇ꯭ꯔꯣ ꯀꯥ ꯍꯦꯟꯅ ꯆꯥꯎꯗꯦ ꯍꯥꯏꯅꯣ ꯅꯃ ꯁꯤꯜꯚꯔ ꯄ꯭ꯂꯦꯠ ꯕꯇꯜꯗꯣ ꯑꯩ ꯑꯍꯥꯟꯕꯗ ꯕꯇꯜꯒ ꯄ꯭ꯂꯦꯠ ꯀꯩꯅꯣ ꯇꯧꯔꯒ ꯂꯥꯁꯇ ꯀꯩꯅꯣ ꯑꯣꯏꯅ ꯂꯩꯔꯝꯕ ꯀꯔꯤ ꯕꯇꯜꯒ ꯄ꯭ꯂꯦꯠꯀꯅꯤ ꯁꯤꯜꯚꯔ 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 ꯄ꯭ꯂꯦꯠ ꯕꯇꯜ ꯄ꯭ꯂꯦꯠ ꯕꯇꯟ ꯍꯥꯏꯅ ꯑꯍꯥꯟꯕ ꯑꯩꯅ ꯈꯜꯂꯤꯅ ꯕꯇꯟ ꯌꯥꯎꯔꯤꯁꯤꯅꯤ ꯑꯗꯨꯒ ꯄ꯭ꯂꯦꯠꯀ ꯂꯥꯁꯇꯗꯤ ꯄꯥꯛꯄ ꯀꯩꯅꯣ ꯑꯃ ꯂꯩ ꯔꯦꯛꯇꯦꯡꯒꯜꯒꯤ ꯁꯦꯞꯇ ꯅꯥꯃ ꯀꯨꯁꯤ ꯀꯨꯞꯄ ꯌꯥꯎꯋꯦꯕ ꯑꯗꯨ ꯃꯌꯥꯝ ꯑꯩꯈꯣꯏꯗꯤ ꯉꯁꯤ ꯃꯣꯕꯥꯏꯜ ꯂꯣꯏꯔꯦ ꯍꯥꯏꯕꯗꯤ ꯆꯥꯛꯁꯨ ꯂꯣꯏꯔꯦ ꯍꯦꯟꯖꯥꯡꯁꯨ ꯂꯣꯏꯔꯦ ꯃꯀꯣꯛ ꯈꯛꯇꯪ ꯉꯥꯏꯔꯦ ꯃꯃꯩ ꯖꯒꯥꯒ ꯃꯊꯛꯀꯤꯗꯣ ꯃꯕꯨꯛꯀꯤꯁꯦ ꯈꯤꯇꯪꯗꯤ ꯉꯥꯏ ꯑꯗꯣ ꯑꯩ ꯆꯥꯕ ꯉꯝꯗ꯭ꯔꯦ ꯑꯗꯨ ꯃꯌꯥꯝ ꯉꯁꯤ ꯌꯥꯝ ꯋꯥꯁꯨ ꯋꯥꯔꯦꯕ ꯍꯥꯏꯕꯗꯤ ꯊꯕꯛ ꯇꯧꯕ ꯑꯗꯨ ꯃꯌꯥꯝ ꯉꯁꯤ ꯚꯤꯗꯤꯑꯣꯁꯦ ꯂꯣꯏꯁꯤꯟꯖꯔꯛꯀꯦ ꯑꯗꯨ ꯃꯌꯥꯝꯅ ꯆꯥꯍꯟꯅꯤꯡꯕ ꯃꯊꯦꯜꯗꯣ ꯑꯗꯨꯝ ꯀꯃꯦꯟꯗ ꯏꯕꯤꯔꯝꯃꯣ ꯑꯩꯈꯣꯏ ꯑꯗꯨꯝ ꯆꯥꯖꯔꯛꯀꯦ ꯑꯗꯣ ꯃꯌꯥꯝꯅ ꯑꯩꯈꯣꯏ ꯚꯤꯗꯤꯑꯣꯁꯤꯕꯨ ꯂꯣꯏꯕ ꯌꯦꯡꯕꯒꯤꯗꯃꯛꯇ ꯑꯩꯈꯣꯏꯗꯤ ꯒꯣꯔꯣꯟ ꯊꯥꯒꯠꯆꯔꯤ ꯑꯗꯨ ꯃꯌꯥꯝ ꯉꯁꯤꯒꯤꯗꯤ ꯃꯇꯥꯡ ꯑꯁꯤ ꯂꯣꯏꯁꯤꯟꯖꯔꯒꯦ ꯃꯊꯪꯒꯤ ꯚꯤꯗꯤꯑꯣꯗ ꯎꯅꯔꯁꯦ ꯉꯁꯤꯒꯤꯗꯤ ꯕꯥꯏ ꯕꯥꯏ